ꯅꯨꯡꯉꯥꯏꯔꯕ ꯑꯁꯦꯡꯕ ꯊꯣꯛꯈꯤꯕ ꯑꯦꯅꯤꯃꯦꯁꯟ ꯚꯤꯗꯤꯑꯣ ꯑꯃꯒ ꯂꯣꯏꯅꯅ ꯑꯉꯥꯎꯕ ꯂꯨꯋꯥꯡꯆꯅ ꯑꯗꯣꯝꯕꯨ ꯇꯔꯥꯝꯅ ꯑꯣꯛꯆꯔꯤ꯫ ꯚꯤꯗꯤꯑꯣ ꯑꯁꯤꯅ ꯀꯅꯥꯝꯇꯕꯨ ꯎꯁꯤꯠꯇꯕ ꯑꯃꯗꯤ ꯀꯔꯦꯝꯅꯕ ꯂꯩꯖꯗꯦ꯫ ꯑꯗꯣꯝꯅ ꯕꯦꯗ ꯀꯃꯦꯟꯠ ꯄꯤꯔꯛꯇ꯭ꯔꯤꯉꯩꯗ ꯗꯤꯁꯀ꯭ꯔꯤꯞꯁꯟ ꯍꯥꯟꯅ ꯐꯖꯅ ꯄꯥꯊꯣꯛꯄꯤꯌꯨ꯫ ꯋꯥꯔꯤ ꯑꯁꯤ ꯂꯤꯈꯤꯕꯗ ꯁꯣꯏꯈꯤ ꯂꯥꯟꯈꯤꯕ ꯌꯥꯎꯔꯁꯨ ꯄꯣꯛꯃꯤꯟꯅꯕ ꯏꯆꯤꯟ ꯏꯅꯥꯎꯃꯛꯅꯤ ꯈꯟꯗꯨꯅ ꯉꯥꯛꯄꯤꯌꯨ꯫ ꯍꯟꯇꯦꯗ ꯃꯦꯟꯁꯟ꯫ ꯃꯁꯤꯒꯤ ꯋꯥꯔꯤꯁꯤ 1925ꯗ ꯑꯁꯦꯡꯕ ꯊꯣꯛꯈꯤꯕ ꯋꯥꯔꯤ ꯑꯃꯅꯤ꯫ ꯑꯌꯨꯛ ꯑꯃꯗ ꯑꯦꯟꯗ꯭ꯔꯤꯌꯥ ꯀꯧꯕꯤ ꯅꯨꯄꯤ ꯑꯃ ꯄꯥꯎ ꯐꯪꯉꯤ ꯃꯗꯨꯗꯤ ꯃꯥꯒꯤ ꯃꯄꯥꯒꯤ ꯌꯨꯝꯗꯩ ꯅꯣꯡꯃꯩ ꯀꯥꯞꯈꯤꯕꯒꯤ ꯃꯈꯣꯟ ꯇꯥꯏ꯫ ꯑꯦꯟꯗ꯭ꯔꯤꯌꯥ ꯑꯃꯗꯤ ꯃꯥꯒꯤ ꯃꯔꯄꯨ ꯑꯣꯏꯕ ꯖꯣꯁꯅ ꯃꯁꯤꯒꯤ ꯄꯥꯎꯆꯦ ꯇꯥꯔꯒ ꯊꯥꯖꯕ ꯄꯣꯛꯑꯝꯗꯦ꯫ ꯄꯥꯎ ꯍꯦꯛ ꯇꯥꯕꯒ ꯃꯣꯏ ꯑꯅꯤ ꯃꯄꯥꯒꯤ ꯌꯨꯝꯗ ꯆꯠꯅꯕ ꯊꯣꯛꯂꯛꯑꯝꯃꯤ꯫ ꯃꯥꯒꯤ ꯃꯄꯥ ꯒꯣꯚꯔꯟꯃꯦꯟꯠꯅ ꯄꯤꯕ ꯃꯦꯟꯁꯟ ꯑꯃꯗ ꯂꯩ꯫ ꯃꯦꯟꯁꯟ ꯑꯗꯨ ꯑꯇꯣꯞꯄ ꯁꯍꯔ ꯑꯃꯗ ꯂꯩꯕꯅꯤ꯫ ꯃꯗꯨꯅ ꯂꯥꯛꯅ ꯁꯟꯙ꯭ꯌꯥꯒꯤ ꯃꯇꯝ ꯑꯣꯏꯁꯤꯜꯂꯛꯈꯤ꯫ ꯃꯦꯟꯁꯟꯒꯤ ꯃꯄꯥꯟꯗꯨꯗ ꯄꯨꯂꯤꯁ ꯐꯅꯥꯝ ꯌꯣꯝꯁꯤꯜꯂꯒ ꯂꯩꯕ ꯑꯗꯨ ꯃꯈꯣꯏ ꯑꯅꯤꯅ ꯎꯏ꯫ ꯑꯗꯨꯒ ꯀꯅꯥꯝꯇ ꯌꯨꯝꯒꯤ ꯃꯅꯨꯡ ꯆꯪꯍꯜꯂꯝꯗꯦ꯫ ꯄꯨꯂꯤꯁꯅ ꯑꯦꯟꯗ꯭ꯔꯤꯌꯥ ꯑꯃꯗꯤ ꯖꯣꯁꯄꯨꯁꯨ ꯃꯅꯨꯡ ꯆꯪꯒꯦ ꯍꯥꯏꯕꯗ ꯌꯥꯗꯦ꯫ ꯄꯨꯂꯤꯁꯅ ꯍꯥꯏ ꯃꯗꯨꯗꯤ ꯃꯅꯨꯡꯗ ꯊꯋꯥꯏ ꯑꯃ ꯂꯩ꯫ ꯃꯇꯝ ꯀꯨꯏꯅ ꯐꯥꯖꯤꯜꯂꯒ ꯊꯝꯂꯨꯕꯅꯤ ꯑꯗꯨꯕꯨ ꯍꯧꯖꯤꯛꯇꯤ ꯇꯥꯟꯊꯣꯛꯈ꯭ꯔꯦ꯫ ꯑꯦꯟꯗ꯭ꯔꯤꯌꯥ ꯋꯥ ꯄꯨꯂꯞ ꯍꯪꯕꯗ ꯃꯥꯅ ꯈꯪꯕ ꯉꯝꯂꯦ ꯃꯗꯨꯗꯤ ꯃꯇꯝ ꯀꯨꯏꯔꯕꯒꯤ ꯃꯥꯡꯗ 1965ꯗ ꯃꯗꯨꯒꯤ ꯌꯨꯝꯗꯨꯗ ꯆꯍꯤ 19ꯒꯤ ꯅꯨꯄꯥ ꯑꯃ ꯂꯩꯔꯝꯃꯤ꯫ ꯃꯥ ꯅꯨꯄꯤ ꯑꯃꯗ ꯊꯃꯣꯏ ꯁꯦꯡꯅ ꯅꯨꯡꯁꯤꯖꯔꯝꯃꯤ꯫ ꯃꯗꯨꯕꯨ ꯅꯨꯄꯤꯗꯨꯅ ꯃꯥꯒꯤ ꯅꯨꯡꯁꯤꯕꯕꯨ ꯌꯥꯔꯝꯗꯦ꯫ ꯃꯗꯨꯒꯤ ꯃꯔꯝꯅ ꯃꯁꯥ ꯃꯇꯣꯝꯗ ꯅꯣꯡꯃꯩ ꯀꯥꯞꯁꯤꯟꯗꯨꯅ ꯁꯤꯖꯔꯝꯈꯤ꯫ ꯃꯗꯨꯗꯒꯤ ꯃꯥꯒꯤ ꯊꯋꯥꯏ ꯑꯗꯨ ꯃꯦꯟꯁꯟꯗꯨꯗ ꯂꯩꯕ ꯍꯧꯔꯛꯈꯤ꯫ ꯃꯗꯨꯒꯤ ꯃꯇꯨꯡ ꯃꯗꯨꯗ ꯂꯩꯕ ꯃꯤꯑꯣꯏ ꯈꯨꯗꯤꯡꯃꯛ ꯃꯑꯣꯡ ꯆꯥꯗꯅ ꯁꯤꯕ ꯍꯧꯔꯛꯈꯤ꯫ ꯌꯥꯝꯅ ꯋꯥꯅ ꯅꯨꯄꯥꯗꯨꯒꯤ ꯊꯋꯥꯏꯗꯨ ꯃꯥꯏꯕ ꯑꯃꯒꯤ ꯃꯇꯦꯡꯗꯒꯤ ꯀꯥ ꯑꯃꯗ ꯊꯣꯡ ꯂꯣꯟꯁꯤꯜꯂꯒ ꯊꯝꯈꯤ꯫ ꯃꯗꯨꯒꯤ ꯊꯣꯡꯗꯨ ꯃꯇꯝ ꯆꯨꯞꯄꯒꯤ ꯑꯣꯏꯅ ꯁꯣ ꯂꯣꯟꯁꯤꯜꯂꯝꯃꯤ꯫ ꯑꯗꯣ ꯑꯦꯟꯗ꯭ꯔꯤꯌꯥꯒꯤ ꯃꯄꯥ ꯃꯥꯅ ꯏꯀꯨꯏ ꯀꯨꯏꯗ꯭ꯔꯤꯉꯩꯗ ꯃꯦꯟꯁꯟꯗꯨ ꯂꯩꯕꯅ ꯃꯔꯝ ꯑꯣꯏꯔꯒ ꯃꯁꯤ ꯄꯨꯝꯅꯃꯛꯁꯤ ꯊꯥꯖꯔꯝꯗꯦ꯫ ꯃꯥꯅ ꯌꯨꯝꯗꯣ ꯅꯧꯅ ꯁꯦꯝꯖꯤꯟꯅꯕ ꯍꯣꯠꯅꯕꯗ ꯀꯥ ꯑꯗꯨꯒꯤ ꯁꯣꯗꯨ ꯊꯨꯒꯥꯏꯔꯒ ꯃꯗꯨꯕꯨ ꯍꯥꯡꯂꯝꯃꯤ꯫ ꯑꯗꯨꯒ ꯅꯨꯄꯥꯗꯨꯒꯤ ꯁꯥꯊꯤꯔꯕ ꯊꯋꯥꯏ ꯑꯗꯨ ꯅꯤꯡꯈꯥ ꯇꯝꯍꯜꯂꯝꯃꯤ꯫ ꯄꯨꯂꯤꯁꯅ ꯅꯨꯄꯥꯗꯨꯒꯤ ꯊꯋꯥꯏꯅ ꯑꯦꯟꯗ꯭ꯔꯤꯌꯥꯒꯤ ꯃꯄꯥꯗꯨ ꯍꯥꯠꯄꯅꯤ ꯍꯥꯏꯅ ꯍꯥꯏꯔꯤ꯫ ꯑꯗꯨꯒ ꯍꯧꯖꯤꯛ ꯃꯗꯨꯒꯤ ꯌꯨꯝꯒꯤ ꯃꯅꯨꯡꯗ ꯆꯪꯕꯗ ꯅꯨꯄꯥ ꯑꯗꯨꯒꯤ ꯊꯋꯥꯏꯅ ꯆꯪꯂꯤꯕ ꯃꯤꯗꯨꯁꯨ ꯍꯥꯠꯈ꯭ꯔꯅꯤ꯫ ꯄꯨꯂꯤꯁꯀꯤ ꯃꯁꯤꯒꯤ ꯊꯥꯖꯕ ꯌꯥꯗꯕ ꯋꯥꯁꯦ ꯍꯦꯛ ꯇꯥꯕꯒ ꯑꯦꯟꯗ꯭ꯔꯤꯌꯥ ꯑꯃꯗꯤ ꯖꯣꯁ ꯁꯥꯎꯒꯠꯂꯛꯏ꯫ ꯃꯗꯨꯗ ꯃꯣꯏ ꯑꯅꯤꯅ ꯃꯅꯨꯡ ꯆꯪꯂꯒꯦ ꯍꯥꯏꯅ ꯈꯟꯈꯤ꯫ ꯃꯣꯏ ꯌꯨꯝꯒꯤ ꯃꯅꯨꯡ ꯆꯪꯉꯦ꯫ ꯃꯄꯥꯒꯤ ꯀꯥꯗ ꯍꯦꯛ ꯌꯧꯕꯗ ꯑꯦꯟꯗ꯭ꯔꯤꯌꯥ ꯀꯟꯅ ꯀꯞꯄ ꯍꯧꯔꯛꯏ꯫ ꯃꯔꯝꯗꯤ ꯃꯥꯅ ꯃꯥꯒꯤ ꯃꯄꯥꯒꯤ ꯊꯋꯥꯏ ꯌꯥꯎꯗ꯭ꯔꯕ ꯍꯛꯆꯥꯡ ꯑꯗꯨ ꯇꯥꯗꯨꯅ ꯂꯩꯔꯝꯕ ꯊꯦꯡꯅꯔꯛꯈꯤ꯫ ꯃꯥꯒꯤ ꯃꯀꯣꯛꯇ ꯅꯣꯡꯃꯩꯅ ꯀꯥꯞꯄ ꯊꯦꯡꯅꯔꯝꯃꯤ꯫ ꯑꯦꯟꯗ꯭ꯔꯤꯌꯥ ꯃꯅꯥꯛ ꯅꯛꯄꯗ ꯀꯣꯏꯌꯦꯡ ꯌꯦꯡꯕꯗ ꯖꯣꯁ ꯑꯗꯨ ꯂꯩꯔꯝꯗꯦ꯫ ꯃꯥꯅ ꯖꯣꯁꯇꯨ ꯃꯅꯥꯛꯇ ꯂꯩꯔꯝꯗꯕꯗꯨꯗ ꯍꯦꯟꯅ ꯄꯥꯈꯠꯂꯛꯏ꯫ ꯃꯄꯨ ꯑꯣꯏꯕ ꯀꯟꯅ ꯀꯧꯕ ꯍꯧꯔꯛꯈꯤ꯫ ꯑꯗꯨꯕꯨ ꯄꯥꯎꯈꯨꯝ ꯑꯃꯠꯇꯗꯤ ꯐꯪꯂꯝꯗꯦ꯫ ꯃꯗꯨꯒꯤ ꯃꯇꯝꯗꯨꯗ ꯑꯦꯟꯗ꯭ꯔꯤꯌꯥ ꯀꯔꯤ ꯇꯧꯗꯣꯏꯅꯣ ꯍꯥꯏꯕ ꯈꯪꯂꯝꯗꯦ꯫ ꯑꯦꯟꯗ꯭ꯔꯤꯌꯥ ꯀꯤꯅ ꯃꯐꯝ ꯑꯗꯨꯗ ꯂꯦꯞꯇꯨꯅ ꯂꯩ꯫ ꯃꯥꯒꯤ ꯅꯨꯄꯥꯕꯨ ꯀꯧꯕ ꯂꯦꯞꯇ꯭ꯔꯤ꯫ ꯑꯗꯨꯒꯗꯤ ꯃꯁꯛ ꯈꯪꯗꯕ ꯅꯨꯄꯥ ꯑꯃꯅ ꯀꯞꯄꯒꯤ ꯈꯣꯟꯖꯦꯜ ꯇꯥꯔꯛꯈꯤ꯫ ꯑꯗꯨꯒ ꯃꯥꯒꯤ ꯅꯨꯄꯥꯅ ꯀꯞꯄꯒꯤ ꯈꯣꯟꯖꯦꯜ ꯑꯃꯨꯛ ꯇꯥꯔꯛꯈꯤ꯫ ꯑꯦꯟꯗ꯭ꯔꯤꯌꯥꯅ ꯃꯥꯒꯤ ꯅꯨꯄꯥꯅ ꯀꯞꯄꯒꯤ ꯈꯣꯟꯖꯦꯜ ꯂꯣꯝꯗ ꯆꯦꯟꯁꯤꯜꯂꯛꯂꯝꯃꯤ꯫ ꯑꯗꯨꯒ ꯑꯃꯨꯛꯁꯨ ꯅꯣꯡꯃꯩ ꯀꯥꯞꯄꯒꯤ ꯃꯈꯣꯟ ꯇꯥꯔꯛꯈꯤ꯫ ꯑꯦꯟꯗ꯭ꯔꯤꯌꯥꯅ ꯑꯊꯨꯕꯗ ꯀꯥꯗꯨꯗ ꯆꯪꯉꯛꯏ꯫ ꯑꯗꯨꯕꯨ ꯃꯐꯝ ꯑꯗꯨ ꯌꯧꯕꯗ ꯃꯥ ꯉꯛꯄꯅ ꯈꯝ ꯊꯦꯡꯈꯤ꯫ ꯃꯐꯝꯗꯨꯗ ꯖꯣꯁꯀꯤ ꯑꯁꯤꯕ ꯍꯛꯆꯥꯡ ꯑꯗꯨ ꯂꯩꯔꯝꯃꯤ꯫ ꯃꯥꯒꯤ ꯃꯀꯣꯛꯇꯁꯨ ꯅꯣꯡꯃꯩꯅ ꯀꯥꯞꯄꯒꯤ ꯂꯩꯔꯝꯃꯤ꯫ ꯑꯗꯨꯒ ꯍꯛꯆꯥꯡꯗꯨꯒꯤ ꯃꯅꯥꯛꯇ ꯉꯥꯏꯍꯥꯛꯀꯤ ꯃꯃꯥꯡꯗ ꯃꯄꯥꯒꯤ ꯃꯅꯥꯛꯇ ꯂꯩꯍꯧꯕ ꯅꯣꯡꯃꯩꯗꯨ ꯇꯥꯗꯨꯅ ꯂꯩꯔꯝꯃꯤ꯫ ꯑꯗꯨꯗ ꯑꯦꯟꯗ꯭ꯔꯤꯌꯥꯅ ꯐꯥꯎꯔꯛꯈꯤ ꯃꯗꯨꯗꯤ ꯃꯥꯒꯤ ꯂꯦꯡꯖꯨꯝꯗ ꯀꯅꯥꯒꯨꯝꯕ ꯑꯃꯅ ꯄꯥꯏꯔꯛꯄ꯫ ꯑꯦꯟꯗ꯭ꯔꯤꯌꯥ ꯀꯅꯥꯅꯣ ꯑꯃꯅ ꯀꯣꯟꯁꯤꯜꯂꯛꯑꯝꯃꯤ꯫ ꯃꯥꯅ ꯃꯀꯣꯛ ꯑꯣꯟꯊꯣꯛꯑꯒ ꯌꯦꯡꯉꯛꯄꯗ ꯃꯗꯨꯗ ꯃꯥꯅ ꯆꯍꯤ 19ꯒꯤ ꯅꯨꯄꯥ ꯑꯃ ꯂꯩꯕ ꯊꯦꯡꯅꯔꯝꯃꯤ꯫ ꯃꯥꯒꯤ ꯃꯀꯣꯛꯇ ꯃꯥꯒꯤ ꯃꯄꯥ ꯑꯃꯗꯤ ꯃꯥꯒꯤ ꯅꯨꯄꯥꯒꯤ ꯃꯑꯣꯡꯗ ꯅꯣꯡꯃꯩ ꯀꯥꯞꯈꯤꯕꯒꯤ ꯂꯩꯔꯝꯃꯤ꯫ ꯑꯗꯨꯕꯨ ꯑꯦꯟꯗ꯭ꯔꯤꯌꯥꯅ ꯊꯋꯥꯏꯗꯨ ꯍꯦꯛ ꯎꯕꯗ ꯑꯦꯟꯗ꯭ꯔꯤꯌꯥꯒꯤ ꯃꯃꯥꯡꯃꯛꯇꯗ ꯃꯥꯡꯈꯤꯔꯝꯃꯤ꯫ ꯃꯁꯤ ꯄꯨꯝꯅꯃꯛꯁꯤ ꯊꯣꯛꯑꯕ ꯐꯥꯎꯕ ꯀꯤꯅ ꯃꯥꯒꯤ ꯅꯨꯄꯥ ꯑꯃꯗꯤ ꯃꯄꯥꯒꯤ ꯍꯛꯆꯥꯡꯕꯨ ꯃꯄꯥꯟꯗ ꯄꯨꯊꯣꯛꯂꯛꯑꯝꯃꯤ꯫ ꯃꯗꯨ ꯅꯨꯃꯤꯠꯇꯨꯗꯒꯤ ꯃꯥ ꯄꯨꯡꯍꯣꯡ ꯍꯣꯡꯈ꯭ꯔꯦ꯫ ꯃꯥ ꯇꯨꯃꯤꯟꯅ ꯂꯩꯈ꯭ꯔꯦ꯫ ꯃꯄꯥ ꯑꯃꯗꯤ ꯃꯥꯒꯤ ꯅꯨꯄꯥꯒꯤ ꯄꯣꯠꯂꯣꯏꯕꯗ ꯐꯥꯎ ꯖꯣꯁꯀꯤ ꯄꯦꯔꯦꯟꯁꯀꯤ ꯋꯥꯍꯪꯁꯨ ꯈꯨꯝꯂꯝꯗꯦ꯫ ꯑꯃꯗꯤ ꯃꯥꯒꯤ ꯍꯦꯛ ꯄꯣꯛꯃꯤꯟꯅꯔꯤꯕ ꯃꯌꯥꯝꯕꯒꯤ ꯋꯥꯍꯪ ꯐꯥꯎꯕ ꯈꯨꯝꯂꯝꯗꯦ꯫ ꯃꯥ ꯃꯪꯂꯥꯟ ꯑꯃꯗ ꯂꯩꯈ꯭ꯔꯦ꯫ ꯃꯌꯥꯝ ꯑꯗꯨ ꯃꯥꯒꯤꯗꯃꯛ ꯌꯥꯝ ꯋꯥꯔꯝꯃꯤ꯫ ꯑꯗꯨꯕꯨ ꯀꯅꯥꯝꯇꯅꯗꯤ ꯈꯪꯂꯝꯗꯦ ꯑꯦꯟꯗ꯭ꯔꯤꯌꯥ ꯀꯌꯥꯝꯒꯤ ꯃꯇꯤꯛ ꯀꯤ ꯍꯥꯏꯕꯁꯦ꯫ ꯃꯔꯝꯗꯤ ꯃꯥꯒꯤ ꯃꯄꯥ ꯑꯃꯗꯤ ꯃꯥꯒꯤ ꯅꯨꯄꯥ ꯁꯤꯈꯤꯕꯗꯒꯤ ꯃꯥ ꯃꯐꯝ ꯈꯨꯗꯤꯡꯃꯛꯇ ꯆꯍꯤ 19ꯒꯤ ꯅꯨꯄꯥ ꯃꯆꯥ ꯑꯗꯨ ꯎꯗꯨꯅ ꯂꯩ꯫ ꯃꯥ ꯃꯇꯝ ꯑꯃ ꯍꯦꯛꯇꯗ ꯑꯦꯟꯗ꯭ꯔꯤꯌꯥꯒꯤ ꯃꯅꯥꯛ ꯆꯪꯉꯛꯏ꯫ ꯑꯗꯨꯒ ꯃꯥꯒꯤ ꯅꯥꯀꯣꯡꯗ ꯋꯥ ꯑꯃ ꯍꯥꯏ, "ꯑꯩ ꯅꯪꯕꯨ ꯌꯥꯝꯅ ꯅꯨꯡꯁꯤꯔꯛꯑꯦ"꯫ ꯑꯗꯨꯒ ꯃꯥꯁꯨ ꯅꯨꯡꯁꯤꯕꯗꯨ ꯃꯤꯔꯥꯏꯔꯗꯤ ꯊꯋꯥꯏꯗꯨꯅ ꯑꯦꯟꯗ꯭ꯔꯤꯌꯥꯁꯨ ꯍꯥꯠꯅꯤ꯫ ꯑꯦꯟꯗ꯭ꯔꯤꯌꯥꯅ ꯆꯠꯄ ꯃꯐꯝ ꯈꯨꯗꯤꯡꯃꯛꯇ ꯊꯋꯥꯏ ꯑꯗꯨ ꯎꯗꯨꯅ ꯂꯩ꯫ ꯑꯗꯨꯒ ꯅꯨꯄꯥ ꯑꯗꯨꯅ ꯃꯥꯕꯨ ꯀꯟꯅ ꯀꯣꯟꯁꯤꯜꯂꯤ꯫ ꯑꯗꯨꯒ ꯑꯦꯟꯗ꯭ꯔꯤꯌꯥꯒꯤ ꯍꯛꯆꯥꯡ ꯑꯗꯨ ꯁꯣꯛꯂꯝꯃꯤ꯫ ꯀꯤꯕꯒ ꯂꯣꯏꯅꯅ ꯄꯥꯈꯠꯄ ꯑꯦꯟꯗ꯭ꯔꯤꯌꯥ
ꯁꯥꯏꯀ꯭ꯔꯦꯇꯤꯛ ꯑꯃꯗꯁꯨ ꯃꯁꯥ ꯑꯗꯨ ꯌꯦꯡꯊꯣꯛꯎꯔꯕꯅꯤ, ꯑꯗꯨꯕꯨ ꯀꯩꯝ ꯀꯥꯟꯅꯕ ꯑꯣꯏꯔꯝꯗꯦ꯫ ꯑꯦꯟꯗ꯭ꯔꯤꯌꯥꯒꯤ ꯍꯛꯆꯥꯡꯗꯨ ꯅꯨꯃꯤꯠ ꯈꯨꯗꯤꯡꯒꯤ ꯁꯣꯛꯆꯤꯟꯕ ꯍꯦꯟꯖꯤꯜꯂꯛꯏ꯫ ꯀꯨꯏꯔꯒ ꯃꯥꯒꯤ ꯋꯥꯈꯜ ꯑꯗꯨ ꯀꯔꯤꯅꯣ ꯑꯃ ꯇꯧꯔꯛꯏ꯫ ꯑꯗꯨꯕꯨ ꯅꯨꯃꯤꯠ ꯑꯃꯗꯤ ꯃꯦꯟꯁꯟ ꯑꯗꯨꯒꯤ ꯃꯅꯥꯛꯇ ꯂꯩꯕ ꯃꯤꯁꯤꯡꯅ ꯌꯥꯝ ꯉꯛꯄ ꯑꯃꯗꯤ ꯌꯥꯝ ꯀꯤꯕ ꯄꯣꯠ ꯑꯃ ꯊꯦꯡꯅꯩ꯫ ꯃꯣꯏꯅ ꯎꯏ, ꯌꯥꯝꯅ ꯁꯣꯟꯅ ꯎꯔꯕꯤ ꯑꯦꯟꯗ꯭ꯔꯤꯌꯥꯅ ꯆꯦꯜꯂꯛꯄ, ꯑꯗꯨꯒ ꯃꯦꯟꯁꯟꯒꯤ ꯊꯣꯡ ꯊꯨꯒꯥꯏꯔꯒ ꯃꯅꯨꯡ ꯆꯪꯈꯤꯔꯝꯃꯤ꯫ ꯃꯤ ꯀꯅꯥꯝꯇ ꯀꯔꯤꯅꯣ ꯍꯥꯏꯕ ꯈꯪꯗ꯭ꯔꯤꯉꯩ ꯃꯦꯟꯁꯟ ꯃꯅꯨꯡꯗꯒꯤ ꯅꯣꯡꯃꯩ ꯃꯈꯣꯟ ꯇꯥꯔꯛꯈꯤ꯫ ꯃꯇꯝ ꯀꯨꯏꯔꯕ ꯐꯥꯎ ꯀꯅꯥꯝꯇ ꯃꯅꯨꯡ ꯆꯪꯂꯝꯗꯦ꯫ ꯃꯁꯤꯒꯤ ꯄꯥꯎꯁꯤ ꯁꯍꯔꯒꯤ ꯃꯦꯌꯔꯗ ꯌꯧꯔꯛꯏ꯫ ꯃꯥꯅ ꯂꯝꯗꯨꯒꯤ ꯄꯨꯂꯤꯁ ꯑꯣꯐꯤꯁꯥꯔꯗ ꯃꯥꯏꯕ ꯑꯃꯒ ꯃꯅꯨꯡ ꯆꯪꯅꯕ ꯍꯥꯏꯔꯝꯃꯤ꯫ ꯀꯤꯅ ꯄꯨꯂꯤꯁ ꯑꯅꯤ ꯌꯨꯝꯒꯤ ꯃꯅꯨꯡ ꯆꯪꯉꯛꯏ꯫ ꯃꯗꯨꯗ ꯑꯦꯟꯗ꯭ꯔꯤꯌꯥꯒꯤ ꯊꯋꯥꯏ ꯌꯥꯎꯗ꯭ꯔꯕ ꯍꯛꯆꯥꯡꯗꯨ ꯇꯥꯗꯨꯅ ꯂꯩꯔꯝꯃꯤ꯫ ꯃꯥꯒꯤ ꯃꯀꯣꯛꯇꯁꯨ ꯅꯣꯡꯃꯩꯅ ꯀꯥꯞꯄꯝꯃꯤ, ꯑꯗꯨꯒ ꯃꯅꯥꯛꯇ ꯅꯣꯡꯃꯩ ꯑꯃ ꯂꯩ꯫ ꯃꯗꯨ ꯎꯔꯒ ꯃꯣꯏ ꯊꯥꯖꯔꯝꯃꯤ, ꯃꯁꯤ ꯄꯨꯝꯅꯃꯛ ꯆꯍꯤ 19ꯒꯤ ꯅꯨꯄꯥꯗꯨꯒꯤ ꯊꯕꯛꯅꯤ꯫ ꯃꯥꯒꯤ ꯃꯤꯁꯤ ꯊꯧꯗꯣꯛ ꯑꯁꯤꯒꯤ ꯃꯇꯨꯡ ꯃꯗꯨꯒꯤ ꯃꯦꯟꯁꯟ ꯑꯗꯨꯗ ꯑꯦꯛꯁꯣꯔꯁꯤꯖꯝ ꯇꯧꯈꯤ, ꯑꯗꯨꯒ ꯑꯗꯨꯒꯤ ꯃꯦꯟꯁꯟꯗꯨ ꯃꯇꯝ ꯆꯨꯞꯄꯒꯤ ꯑꯣꯏꯅ ꯊꯤꯡꯖꯤꯜꯂꯝꯃꯤ꯫